Che, chắc là mẹ. Se, ta chồng là nhỉ? Ta chồng là nè. Orang gijin so ala kanina haram bale. Se ngak tanga se. Ta chong soi den hala ani e. Ma halak pa matam su oire. Hoi chiche. Piro di koko. Handa. Kabita, nang sila horo, pesaya obra. Pesaya piro. Dagai, kaya piyo hay no? 강대세, 카드 빌어. Se, 잘라게 과. sidi les nagi na tro. Lesna, Laija, tabro. Amda tholo. Se, si lesna gina tra. Mani che. Hujikta ta chong la zakrene. Adune, anya la horine. Iche. Lembi, kaidaw rin ang di. Nasangam da bra? Iche, chak lami na ngasay day hay ne. Ihe, lao. Ako yung Saras, lao. Chalo. Manam sidi. Chalo noy na sinaw do. Manam ina mahinam tingkay. Adune ai je. Lujani ka sungkhang khang da male. Chalo. Mai mi sina se. Ai chunga yeng de ba. Mai mama pa du na. King sing bizer khang de. He, mai mama pa lai tam ne. Adoiso mayam ama lairido. Mani yung sinpam thoktro. Is moy mayam badudi force ar lair bada. Is moy wari si tok sida khangdre.
ꯂꯦꯝꯕꯤ ꯀꯩꯗꯧꯔꯒꯦ ꯊꯪꯅ ꯇꯧꯕꯅꯦꯕ ꯃꯌꯥꯝ ꯉꯥꯛꯄꯤꯌꯣ ꯂꯦꯝꯕꯤ ꯃꯌꯥꯝ ꯉꯥꯛꯄꯤꯌꯣ ꯃꯌꯥꯝ ꯑꯩ ꯃꯇꯨꯡꯗ ꯁꯨꯃꯥꯏꯅ ꯑꯝꯇ ꯇꯧꯍꯟꯖꯔꯔꯣꯏ ꯃꯌꯥꯝ ꯑꯩꯈꯣꯏ ꯑꯃꯨꯛ ꯉꯥꯛꯄꯤꯌꯣ ꯃꯣꯏꯒꯤ ꯃꯆꯤꯟ ꯃꯅꯥꯎꯁꯦ ꯍꯨꯔꯥꯟꯗꯣꯏꯗ ꯇꯧ ꯂꯩꯔꯕꯅꯤ ꯍꯨꯔꯥꯟꯗꯣꯏꯗ ꯇꯧ ꯂꯩꯔꯕꯅꯤ ꯑꯩꯈꯣꯏꯕꯨ ꯑꯝꯇ ꯉꯥꯛꯄꯤꯌꯣ ꯉꯛꯏꯅꯦꯍꯦ ꯂꯤꯛꯀ ꯍꯨꯔꯥꯟꯗꯣꯏ ꯇꯧ ꯂꯩꯔꯝꯃꯤꯅꯦ ꯂꯦꯝꯕꯤ ꯀꯩꯒꯤꯅꯣ ꯅꯪꯅ ꯃꯤꯉꯣꯟꯗꯒꯤ ꯁꯅꯥ ꯂꯧꯔꯤꯗꯦ ꯏꯆꯦ ꯏꯟꯗꯣꯟꯆꯥꯈꯣꯏꯒꯤ ꯄꯨꯁꯤꯜꯂꯤꯕ ꯁꯦꯜꯗꯣ ꯁꯤꯡꯗꯣꯛꯈꯤꯅꯕꯅꯦ ꯑꯗꯨꯒꯤꯗꯃꯛꯇ ꯅꯪꯅ ꯃꯤꯉꯣꯟꯗꯒꯤ ꯄꯣꯠ ꯂꯧꯔꯤꯗꯤ ꯀꯩꯒꯤꯅꯣ ꯅꯪ ꯃꯇꯨꯡꯗ ꯑꯗꯨꯃꯥꯏꯅ ꯇꯧꯒꯅꯨꯀꯣ ꯅꯪꯅ ꯑꯩꯈꯣꯏ ꯃꯌꯥꯝꯒꯤ ꯈꯜꯂꯒ ꯃꯇꯨꯡꯗ ꯑꯃꯨꯛ ꯍꯟꯅ ꯇꯧꯒꯅꯨꯀꯣ ꯀꯩꯒꯤꯅꯣꯕ ꯅꯪꯅ ꯃꯤꯉꯣꯟꯗꯒꯤ ꯁꯅꯥ ꯂꯧꯔꯤꯁꯦ ꯅꯪ ꯑꯗꯨꯒꯨꯝꯕ ꯊꯕꯛꯇꯣ ꯃꯇꯨꯡꯗ ꯇꯧꯒꯅꯨꯀꯣ ꯂꯦꯝꯕꯤ ꯅꯪ ꯏꯆꯦꯅ ꯍꯥꯏꯁꯦ ꯅꯪ ꯒ꯭ꯌꯥꯟ ꯇꯥꯅꯕ ꯐꯅꯕꯅꯦ ꯑꯩꯁꯨ ꯃꯤꯉꯣꯟꯗꯒꯤ ꯂꯧꯅꯤꯡꯕ ꯅꯠꯇꯤꯌꯦ ꯏꯆꯦ ꯍꯣꯏ ꯃꯌꯥꯝ ꯋꯥꯅ ꯂꯩꯕꯗꯣ ꯑꯩ ꯌꯦꯡꯕ ꯉꯝꯗꯦ ꯏꯆꯦ ꯗꯀꯥꯏ ꯅꯪ ꯈꯜꯂꯤꯁꯦ ꯀꯩꯅꯣ ꯑꯉꯥꯡꯁꯤꯡꯗꯨꯗꯤ ꯀꯔꯤꯝ ꯈꯟꯗ꯭ꯔꯕ ꯇꯥꯅꯤꯡꯗꯦ ꯀꯕꯤꯇꯥ ꯑꯋꯥꯠꯄ ꯁꯥꯔꯛꯀꯅꯨ ꯑꯩꯒꯤ ꯄꯨꯟꯁꯤꯗꯅꯦ ꯈꯨꯠ ꯊꯤꯟꯖꯜꯂꯛꯀꯅꯨ ꯑꯗꯨꯒ ꯅꯪꯅꯅꯦ ꯑꯉꯥꯡꯁꯤꯡꯗꯨꯗ ꯅꯨꯡꯁꯤꯕ ꯁꯥꯗꯅꯅꯦ ꯆꯥꯛ ꯄꯤꯖꯕ ꯑꯃ ꯇꯧꯕ ꯑꯝꯇ ꯇꯧꯔꯛꯀꯅꯨ ꯑꯩꯒꯤ ꯄꯨꯟꯁꯤꯗꯤ ꯑꯩꯅ ꯂꯦꯞꯀꯅꯤ ꯑꯩꯅ ꯁꯦꯝꯒꯅꯤ ꯆꯥꯅꯤꯡꯉꯦ ꯆꯥꯅꯤ ꯉꯥꯎꯅꯤꯡꯉꯦ ꯉꯥꯎꯅꯤ ꯑꯩꯒꯤ ꯄꯨꯟꯁꯤꯅꯤ ꯅꯪꯒꯤ ꯀꯔꯤ ꯅꯊꯧ ꯂꯩꯒꯦ ꯑꯗꯨꯒ ꯃꯁꯤꯃꯁꯨ ꯍꯥꯏꯒꯦ ꯑꯩꯉꯣꯟꯗꯅꯦ ꯑꯋꯥꯠꯄ ꯁꯥꯔꯛꯀꯅꯨ ꯑꯩꯒꯤ ꯏꯃꯨꯡꯗꯅꯦ ꯈꯨꯠ ꯊꯤꯟꯖꯜꯂꯛꯀꯅꯨ ꯗꯀꯥꯏ ꯅꯪ ꯅꯆꯤꯟꯃꯛꯇꯨꯅ ꯑꯗꯨꯃꯥꯏꯅ ꯍꯥꯏꯔꯕ ꯑꯩꯅ ꯅꯪꯒꯤꯗꯃꯛ ꯉꯁꯤꯐꯥꯎ ꯅꯪꯕꯨ ꯅꯨꯡꯁꯤꯗꯅ ꯂꯥꯛꯄꯅꯦ ꯑꯗꯨꯒ ꯅꯪꯃꯛꯅ ꯅꯆꯤꯟꯃꯛꯅ ꯑꯗꯨꯒꯨꯝꯕ ꯋꯥꯍꯩ ꯑꯩ ꯊꯥꯖꯗꯦ ꯈꯨꯝꯃꯣ ꯅꯆꯤꯟꯗꯨꯅ ꯈꯨꯝꯃꯣ ꯅꯪ ꯑꯩꯕꯨ ꯅꯨꯡꯁꯤꯕ ꯅꯨꯡꯁꯤꯗꯕ꯭ꯔꯥ ꯍꯥꯏꯌꯣ ꯇꯥꯅꯤꯡꯗꯦ ꯀꯕꯤꯇꯥ ꯑꯩ ꯅꯪ ꯅꯨꯡꯁꯤꯗꯦ ꯆꯠꯂꯣ ꯅꯁꯛꯇ ꯌꯦꯡꯅꯤꯡꯗꯦ ꯀꯩꯗꯧꯗꯣꯏꯅꯣ ꯈꯪꯗꯦꯗ ꯋꯥꯊꯤ ꯋꯥꯔꯦꯝ ꯑꯩꯕꯨ ꯅꯨꯡꯁꯤꯕꯤꯅꯤ ꯀꯥꯏꯁꯨ ꯇꯧꯔꯤ ꯑꯣꯏꯁꯨ ꯑꯣꯏꯔꯣꯏꯗꯕꯗ ꯊꯤ ꯆꯦꯆꯦ ꯌꯥꯎꯗ꯭ꯔꯕ ꯑꯁ ꯌꯥꯎꯗꯦꯗ ꯀꯥꯏꯗꯒꯤꯅꯣ ꯅꯪ ꯁꯨꯝ ꯆꯥ ꯂꯩꯔꯗꯤ ꯀꯥꯏꯗ ꯌꯥꯎꯗꯣꯏꯅꯣ ꯑꯗꯨꯗꯤ ꯍꯥꯏꯔꯛꯀꯅꯨ ꯅꯪꯁꯨ ꯑꯗꯨꯝ ꯆꯥꯏꯗꯨꯅꯦ ꯆꯨꯝꯗꯕ꯭ꯔꯕ ꯆꯨꯝꯗꯦ ꯑꯁ ꯑꯗꯨꯗꯤ ꯍꯥꯏꯅꯨꯗ ꯌꯥꯝꯅꯅꯦ ꯆꯦꯆꯦ ꯇꯧꯁꯜꯂꯛꯀꯅꯨ ꯆꯥꯏꯅꯔꯛꯀꯅꯤ ꯑꯁ ꯑꯗꯨꯗꯤ ꯍꯥꯏꯅꯨꯗ ꯀꯩꯅꯣ ꯆꯥꯏꯅꯕꯕꯣ ꯀꯩꯅꯣ ꯆꯥꯏꯅꯕꯕꯣ ꯌꯥꯝ ꯎꯁꯤꯠꯇꯕ꯭ꯔꯕ ꯑꯩ ꯅꯪꯒꯤꯗꯃꯛ ꯈꯔ ꯇꯧꯗꯕ꯭ꯔꯣ ꯌꯥꯔꯦ ꯆꯦꯆꯦ ꯇꯥꯅꯤꯡꯗꯦ ꯂꯦꯞꯄꯣ ꯌꯥꯔꯦ ꯅꯪꯅꯅꯦ ꯉꯝꯃꯤꯅꯅꯦ ꯀꯧ ꯇꯧꯔꯛꯀꯅꯨ ꯍꯥꯕ ꯅꯪꯅ ꯉꯝꯃꯤꯅꯅꯦ ꯁꯨꯝ ꯇꯧꯔꯛꯀꯅꯨ ꯍꯥꯕ ꯎꯁꯤꯠꯇꯅꯅꯦ ꯁꯨꯝ ꯇꯧꯕ ꯋꯥꯅꯤ ꯃꯤꯅꯥꯏ ꯃꯆꯥꯁꯤꯗꯤ ꯀꯩꯅꯣ ꯃꯤꯅꯝ ꯆꯥꯗꯦ ꯅꯪ ꯍꯦꯛꯇ ꯃꯤꯅꯝ ꯆꯥꯏ ꯍꯥꯏꯕꯁꯦ ꯀꯩꯅꯣ ꯇꯧꯗꯣꯏꯁꯦ ꯅꯪ ꯇꯧꯕꯤꯔꯅ ꯑꯩꯅ ꯑꯗꯨꯝ ꯍꯟꯕꯤꯕꯁꯤꯗꯅ ꯍꯧꯔꯦꯅꯦ ꯅꯪ ꯌꯥꯔꯦ ꯀꯔꯤ ꯀꯩꯁꯤꯕꯣ ꯑꯗꯨꯃꯥꯏꯅ ꯌꯥꯔꯦ ꯗꯥꯖꯦꯁꯤ ꯇꯣ ꯀꯕꯤꯇꯥ ꯌꯥꯝ ꯇꯥꯏꯗꯦ ꯀꯕꯤꯇꯥ ꯌꯥꯝ ꯇꯥꯏꯗꯦ ꯅꯪꯒꯤ ꯃꯄꯥꯕꯤꯗꯣ ꯑꯗꯨꯅ ꯐꯨꯀꯣ
Dagai, nang tawse kaino? Si dawnabra? Nang layo na ngangamse? Kumana jindo! Kumana jindo! ꯌꯥꯝꯅꯅꯦ ꯑꯋꯥꯠꯄ ꯁꯥꯔꯛꯀꯅꯨ ꯅꯨꯄꯤꯅꯅꯦ ꯑꯋꯥꯠꯄ ꯁꯥꯔꯛꯀꯅꯨ ꯊꯨꯏ ꯑꯁꯤꯗꯨꯒꯅꯦ ꯌꯥꯝꯅ ꯑꯋꯥꯠꯄ ꯁꯥꯅꯨ ꯀꯣ ꯑꯗꯨꯃꯥꯏꯅ ꯇꯧꯔꯗꯤꯅꯦ ꯁꯨꯝ ꯀꯞꯄ ꯇꯥꯕꯅꯦ ꯅꯨꯄꯤꯅꯤ ꯀꯥꯏꯅ ꯌꯥꯎ ꯍꯦꯛ ꯌꯥꯎꯗꯅ ꯑꯩꯅ ꯇꯧꯔꯤꯁꯤꯕꯨ ꯆꯨꯝꯂꯤꯕ꯭ꯔꯣ ꯅꯠꯇ꯭ꯔꯒ ꯂꯥꯜꯂꯤꯕ꯭ꯔꯣ ꯏꯃꯥ ꯅꯆꯥꯁꯤ ꯇꯧꯐꯝ ꯈꯪꯗ꯭ꯔꯦ ꯃꯌꯥꯝꯒ ꯃꯥꯟꯅꯗꯕ ꯃꯤꯃꯥꯟꯅꯗꯕ ꯅꯆꯥ ꯑꯣꯏꯔꯨꯕꯅ ꯑꯩ ꯉꯁꯤ ꯇꯁꯦꯡꯅ ꯋꯥꯔꯦ ꯑꯋꯥꯕ ꯃꯌꯥꯝꯁꯦ ꯀꯥꯎꯊꯣꯛꯅꯕ ꯈꯨꯗꯤꯡꯃꯛꯁꯦ ꯑꯩ ꯇꯧꯔꯨꯕꯅꯦ ꯑꯗꯨꯕꯨ ꯉꯁꯤꯗꯤ ꯑꯩ ꯃꯥꯏꯊꯤꯔꯦ ꯏꯃꯥ ꯑꯩ ꯀꯔꯤ ꯇꯧꯒꯗꯕꯅꯣ ꯈꯪꯗ꯭ꯔꯦ ꯏꯃꯥ ꯑꯗꯨꯕꯨ ꯉꯁꯤꯗꯤ ꯑꯩ ꯃꯥꯏꯊꯤꯔꯦ ꯏꯃꯥ ꯏꯃꯥ ꯏꯆꯜ ꯑꯍꯨꯝꯒ ꯑꯩꯒ ꯏꯃꯥ ꯄꯥꯕꯨꯡꯒꯤ ꯃꯅꯥꯛꯇ ꯂꯥꯛꯑꯒꯦ LAIJA, LEISANA, lembi, lo, chak chak lo. Se, ngasidine, tachongne. Cha imbidoine. Se, ilake se. Sasalos. Se. Sasalo. Se. Sasalo.